ꯕꯔꯥꯒꯤ ꯏꯁꯤꯡ ꯀꯪꯕ ꯍꯟꯊꯈꯔꯦ ꯃꯌꯥꯝ ꯏꯁꯤꯡ ꯆꯥꯎꯕ ꯍꯟꯊꯈꯔꯦ ꯍꯥꯏ ꯀꯃꯥꯏꯅ ꯂꯥꯛꯏꯅꯣ ꯃꯣꯏ ꯑꯉꯥꯡꯁꯤꯒ ꯀꯩꯅꯣꯒꯤ ꯑꯉꯥꯡꯁꯦ ꯀꯃꯥꯏꯅ ꯂꯥꯛꯏꯅꯣ ꯍꯧꯖꯤꯛ ꯃꯇꯣꯟ ꯂꯥꯛꯏꯔꯣ ꯆꯠꯁꯤ ꯌꯥꯗ꯭ꯔꯤꯕ ꯄꯥꯡ ꯊꯥꯏꯁꯦ ꯉꯥꯗꯤ ꯆꯪꯉꯝꯒꯗꯣꯏꯗ꯭ꯔꯥ ꯑꯉꯥꯡ ꯍꯥꯏꯁꯤꯅꯤ ꯃꯤ ꯄꯣꯏꯁꯨ ꯇꯧꯋꯦ ꯑꯩꯁꯦ ꯊꯥꯖꯒꯤ ꯃꯆꯥ ꯃꯣꯔꯝꯕꯤ ꯀꯔꯤ ꯍꯥꯏꯕ ꯍꯥ ꯑꯣ ꯊꯣꯏꯕꯤ ꯏꯕꯣ ꯅꯪꯒꯤꯁꯨ ꯁꯨꯡꯁꯣꯟꯗꯤ ꯁꯣꯟꯗꯦ ꯀꯩꯅꯣ
ꯌꯥꯗꯦ ꯅꯪ ꯉꯁꯤꯗꯣ ꯌꯥꯝ ꯄꯥꯜꯂꯦ ꯑꯩꯈꯣꯏ ꯃꯥꯒꯤ ꯐꯖꯅ ꯄꯥꯜꯂꯦ ꯃꯃꯥꯒꯤ ꯐꯖꯅ ꯄꯥꯜꯂꯦꯕ ꯏꯟ ꯅꯨꯡꯁꯤꯠ ꯄꯥꯟꯕꯩ ꯋꯥꯅꯤꯗ ꯑꯃꯐꯥꯎꯕ ꯌꯥꯎꯗꯦ ꯈꯥꯜꯂꯤꯅꯦ ꯂꯧꯋꯣꯏ ꯑꯩ ꯊꯣꯛꯂꯛꯄꯗ ꯑꯩ ꯃꯅꯨꯡꯗ ꯇꯦꯛꯑꯗꯤ ꯂꯣꯏꯔꯦ ꯅꯨꯡꯁꯤꯠꯁꯤꯗ ꯎꯝ ꯉꯥꯏꯍꯥꯛ ꯆꯠꯊꯣꯛꯑꯣ ꯆꯥꯛ ꯊꯣꯡꯉ ꯂꯩ ꯆꯠꯊꯣꯛꯎꯔꯣ ꯉꯥꯏꯍꯥꯛ ꯆꯠꯂꯨꯔꯣ ꯑꯩ ꯅꯪꯒꯤ ꯁꯥꯟꯅꯄꯣꯠꯇꯣ ꯄꯨꯔꯒ ꯆꯠꯈ꯭ꯔꯕꯣ ꯏꯅꯝꯃ ꯅꯦꯝꯅ ꯀꯩꯗꯧꯉꯩ ꯂꯥꯛꯇꯣꯏꯅꯣ ꯅꯦꯝꯅ ꯂꯥꯛꯑꯕꯣ ꯀꯩꯗꯧꯉꯩ ꯂꯥꯛꯇꯣꯏꯕ ꯑꯣ ꯄꯨꯡ ꯑꯆꯧꯕꯗꯣ ꯀꯔꯤꯝ ꯍꯥꯏꯔꯛꯇ꯭ꯔꯣ ꯃꯥ 이거 ሶለꯔꯣꯏꯗ꯭ꯔꯣ ꯁꯣꯜꯂꯣꯅ ꯅꯨꯡꯁꯤꯠ ꯐꯈ꯭ꯔꯦ ꯂꯑꯣꯏ ꯍꯥꯏꯔꯣ